ꯅꯁꯥ ꯌꯦꯡꯒꯅꯨ꯫ ꯑꯦꯛꯁꯟ! ꯍꯥꯏꯌꯣ꯫ ꯅꯌꯥꯝꯕꯅ ꯍꯥꯏꯕ ꯏꯟꯒꯅꯨ꯫ ꯅꯌꯥꯝꯕꯅ ꯍꯥꯏꯕ ꯏꯟꯒꯗꯕꯅꯤ꯫ ꯅꯌꯥꯝꯕꯗ ꯈꯨꯠ ꯊꯥꯒꯦ ꯈꯟꯒꯅꯨꯀꯣ꯫ ꯅꯌꯥꯝꯕꯗ ꯈꯨꯠ ꯊꯥꯒꯦ ꯈꯟꯒꯅꯨꯀꯣ꯫ ꯏꯆꯦꯅ ꯍꯥꯏꯕ ꯏꯜꯂꯨꯀꯣ꯫ ꯏꯆꯦꯅ ꯍꯥꯏꯕꯁꯤ ꯅꯪ ꯏꯜꯂꯨꯀꯣ꯫ ꯅꯤꯡꯁꯤꯡꯂꯛꯄ ꯄꯤꯛꯂꯤꯉꯩꯒꯤ ꯊꯥꯛ꯫ ꯌꯥꯔꯦ꯫ ꯁꯤ ꯍꯧꯖꯤꯛ ꯐꯝꯊꯈ꯭ꯔꯣ꯫ ꯄꯨꯁ ꯂꯩꯌꯨꯀꯣ, ꯐꯝꯊꯈꯣ꯫ ꯌꯥꯔꯦ꯫ ꯃꯤꯀꯞ ꯊꯣꯛꯂꯛꯑꯣ, ꯌꯥꯔꯦ꯫ ꯐꯥꯡ ꯇꯥꯈ꯭ꯔꯦ꯫ ꯌꯥꯏꯃ, ꯌꯥꯏꯃ, ꯅꯪ ꯅꯌꯥꯝꯕꯅ ꯍꯥꯏꯕ ꯏꯟꯒꯗꯕꯅꯦ꯫ ꯅꯌꯥꯝꯕꯗ ꯈꯨꯠ ꯊꯥꯒꯦ ꯈꯟꯒꯅꯨꯀꯣ꯫ ꯅꯪ ꯏꯆꯦꯅ ꯍꯥꯏꯕꯁꯦ ꯅꯪ ꯏꯜꯂꯨꯀꯣ꯫ ꯁꯦ, ꯑꯦꯛꯁꯟ! ꯁꯦ! ꯌꯥꯏꯃ, ꯅꯆꯜꯅ ꯅꯆꯦꯒꯤ ꯍꯤꯗꯥꯛ ꯂꯩꯇ꯭ꯔꯦꯅ ꯂꯩꯕ ꯆꯠꯂꯨꯕꯅꯦ꯫ ꯑꯩꯗꯤ ꯏꯆꯦꯒꯤ ꯍꯤꯗꯥꯛ ꯂꯣꯏꯔꯦ ꯍꯥꯏꯕꯗꯤ꯫ ꯑꯩꯗꯤ ꯏꯆꯦꯒꯤ ꯍꯤꯗꯥꯛ ꯂꯣꯏꯔꯦ ꯍꯥꯏꯕꯁꯦ ꯀꯥꯎꯔꯦꯗꯅ꯫ ꯅꯆꯦ ꯀꯞꯄꯤ, ꯅꯆꯟꯁꯨ ꯀꯞꯄꯤ꯫ ꯀꯞꯄꯣ꯫ ꯇꯧ꯫ ꯇꯧꯅꯦ ꯑꯃꯗꯣ꯫ ꯑꯩꯉꯣꯟꯗꯒꯤ ꯍꯦꯟꯅ ꯄꯥꯏꯕ ꯄꯥꯛ ꯊꯥꯖꯤꯟꯕ꯫ ꯅꯣꯛꯀꯅꯣ꯫ ꯃꯌꯥꯝꯕ ꯆꯪꯉꯦ꯫ ꯀꯠ꯫ ꯑꯩ ꯑꯦꯛꯁꯟ꯫ ꯐꯣꯇꯣ ꯊꯧꯕ ꯀꯥꯡꯕꯨꯅꯤ ꯁꯤ꯫ ꯃꯇꯤꯟ ꯆꯦꯟꯁꯤꯟꯈꯤꯔꯦ꯫ ꯏꯟꯊꯣ꯫ ꯁꯦ, ꯔꯣꯜ ꯂꯧ, ꯑꯦꯛꯁꯟ! ꯉꯥꯎꯔꯕꯣ ꯒꯥꯔꯤ ꯃꯃꯥꯡ ꯆꯣꯡꯁꯤꯜꯂꯛꯏꯗꯨꯕꯣ? ꯅꯃꯤꯠꯇꯣ ꯀꯥꯏ ꯌꯦꯡꯉ ꯆꯠꯀꯦ? ꯑꯩ ꯎꯍꯧꯗ꯭ꯔꯦ꯫ ꯔꯤꯌꯦꯛꯁꯟ ꯇꯧ꯫ ꯅꯃꯤꯠꯇꯨꯕꯣ ꯀꯥꯏ ꯄꯥꯟꯒꯦ? ꯀꯥꯏꯗ ꯌꯦꯡꯉ ꯆꯠꯂꯤꯅꯣꯕ? ꯆꯠꯂꯣ꯫ ꯌꯥꯔꯦ, ꯗꯨꯀꯥꯟꯗ꯫ ꯌꯥꯔꯦ, ꯀꯠ! ꯌꯥꯗ꯭ꯔꯥ? ꯌꯥꯅꯤꯀꯣ? ꯂꯧꯔꯁꯤꯔꯥ? ꯁꯦ꯫ ꯍꯥ, ꯆꯪꯕꯗꯤ ꯂꯧꯔꯦ꯫ ꯁꯦ, ꯑꯦꯛꯁꯟ! ꯁꯦ! ꯃꯁꯤ ꯑꯉꯥꯡꯁꯤ, ꯃꯁꯤ ꯂꯝ ꯍꯦꯟꯈ꯭ꯔꯦꯗꯅ꯫ ꯐꯝꯗꯧ! ꯄꯨꯔꯥ ꯐꯝꯗꯧ! ꯑꯃꯨꯛ ꯐꯝꯗꯧ! ꯐꯝꯗꯧ! ꯂꯥꯛꯑꯣꯁꯦ, ꯌꯨꯝꯗꯒꯤ ꯄꯩꯁꯥ ꯂꯧꯊꯣꯛꯑꯒ ꯂꯩꯒꯦ꯫ ꯄꯩꯁꯥ ꯂꯧꯒꯦ꯫ ꯐꯝꯃꯒ ꯌꯥꯜꯂꯣ ꯍꯥꯏ, ꯐꯝꯃꯣ꯫ ꯑꯦꯛꯁꯟ! ꯍꯤꯡꯆꯥꯕꯁꯤꯗꯤ꯫ ꯑꯃꯨꯛꯀ ꯍꯥꯏꯌꯣ꯫ ꯉꯥꯏꯕ ꯀꯌꯥꯝ ꯀꯨꯏꯔꯒꯦ? ꯑꯃꯨꯛꯀ ꯍꯥꯏꯌꯣ꯫ ꯀꯌꯥꯝ ꯀꯨꯏꯔꯒꯦ? ꯁꯥꯎꯅꯨꯕꯁꯤ꯫ ꯁꯥꯎꯅꯨꯕꯁꯤ꯫ ꯅꯪꯅ ꯈꯤꯇꯪ ꯊꯦꯡꯕꯒꯤ ꯑꯗꯨꯃꯥꯏꯅ ꯁꯥꯎꯔꯗꯤ, ꯍꯌꯦꯡ ꯋꯥꯏ ꯑꯩꯈꯣꯏꯅ ꯂꯩꯃꯤꯟꯅꯔꯗꯤ ꯀꯃꯥꯏꯅ ꯇꯧꯗꯣꯏꯕ? ꯉꯁꯤ ꯈꯛꯇꯔꯣ ꯅꯪꯅ ꯊꯦꯡꯉꯤꯁꯦ? ꯉꯁꯤ ꯈꯛꯇꯔꯕ ꯅꯪꯅ ꯊꯦꯡꯉꯤꯁꯦ? ꯅꯪ ꯑꯩꯈꯣꯏ ꯁ꯭ꯋꯥꯏꯗꯒꯤ ꯀꯅꯥ ꯀꯅꯥ ꯀꯣꯏ ꯍꯥꯏꯔꯣ? ꯁꯦꯡꯅ ꯍꯥꯏꯌꯣ꯫ ꯅꯪ ꯃꯣꯏ ꯎꯅꯅꯕ ꯍꯣꯠꯅꯕꯗ ꯅꯪ ꯊꯦꯡꯉꯤ ꯅꯠꯇ꯭ꯔꯥ ꯍꯥꯏꯕꯅꯤꯗ꯫ ꯃꯈꯥ ꯍꯥꯏꯔꯣ꯫ ꯀꯥꯏꯗꯩ ꯋꯥꯅꯣ ꯅꯪ? ꯀꯥꯏꯗꯩ ꯋꯥꯅꯣ ꯑꯗꯨꯅ? ꯑꯩꯒꯤꯗꯤ ꯅꯪ ꯂꯩꯁꯤꯗꯤ꯫ ꯅꯣꯛꯐꯦꯠ ꯇꯧꯔꯣ꯫ ꯑꯁꯦꯡꯕꯩ? ꯑꯁꯦꯡꯕꯩ꯫ ꯑꯗꯨꯗꯤ ꯅꯪ ꯇꯦꯊꯔꯣ, ꯇꯦꯊꯔꯣ꯫ ꯑꯗꯨꯗꯤ ꯅꯪ ꯑꯩꯅ ꯍꯥꯏꯕ ꯌꯥꯒꯗ꯭ꯔꯥ? ꯌꯥꯅꯤ ꯀꯩꯅꯣ꯫ ꯑꯗꯨꯗꯤ ꯑꯩꯈꯣꯏꯅꯤ ꯉꯁꯤ ꯆꯦꯜꯂꯁꯤ꯫ ꯑꯗꯨꯗꯤ ꯑꯩꯈꯣꯏꯅꯤ ꯉꯁꯤ ꯆꯦꯜꯂꯁꯤ꯫ ꯑꯩ ꯑꯗꯨꯗꯤ ꯉꯝꯈꯤꯔꯣꯏꯀꯣ꯫ ꯆꯦꯟꯕ, ꯆꯦꯟꯕ꯫ ꯅꯪꯅ ꯆꯦꯟꯕ, ꯆꯦꯟꯕꯗ ꯍꯥꯏ ꯂꯩ꯫ ꯅꯪꯕꯨ ꯉꯁꯥꯏꯗ ꯉꯝꯅꯤ ꯍꯥꯏꯈꯤꯗꯥꯏꯅꯦ? ꯑꯗꯨ ꯅꯠꯇꯕ ꯑꯃ ꯍꯥꯏꯌꯣꯕ꯫ ꯑꯗꯨ ꯅꯠꯇꯕ ꯑꯃ ꯍꯥꯏꯌꯣꯕ꯫ ꯐꯥꯒꯤ ꯇꯧꯕꯅꯤꯗ꯫ ꯐꯥꯒꯤ ꯇꯧꯕꯅꯤꯗ꯫ ꯑꯩꯅ ꯄꯥꯝꯕꯗꯤ ꯑꯩꯅ ꯄꯥꯝꯕꯗꯤ ꯅꯪꯅ ꯑꯩ ꯅꯠꯇꯕ ꯀꯅꯥꯝꯇ ꯍꯟꯅ ꯌꯦꯡꯗꯕ ꯑꯁꯤꯅꯦ꯫ ꯑꯗꯨ ꯈꯤꯇꯅꯦ ꯑꯩꯅ ꯄꯥꯝꯕ꯫ ꯀꯣ꯫ ꯊꯣꯏ, ꯅꯪꯅ ꯑꯩꯕꯨ ꯅꯨꯡꯁꯤ ꯍꯥꯏꯕ ꯑꯩꯁꯨ ꯈꯪꯉꯤ꯫ ꯅꯪꯅ ꯑꯩꯕꯨ ꯅꯨꯡꯁꯤ ꯍꯥꯏꯕ ꯑꯩꯁꯨ ꯈꯪꯉꯤ꯫ ꯑꯗꯨꯕꯨ ꯑꯩꯁꯨ ꯅꯪꯅ ꯅꯨꯡꯁꯤꯕꯒꯨꯝ ꯑꯩꯁꯨ ꯅꯪꯅ ꯅꯨꯡꯁꯤꯕꯒꯨꯝ ꯑꯩꯅꯁꯨ ꯅꯪꯕꯨ ꯑꯩꯅꯁꯨ ꯅꯪꯕꯨ ꯅꯨꯡꯁꯤ꯫ ꯑꯩꯅ ꯉꯁꯤ ꯂꯥꯛꯏꯁꯤꯁꯨ ꯑꯩꯅ ꯉꯁꯤ ꯁꯤꯗ ꯂꯥꯛꯏꯁꯤꯁꯨ ꯅꯪꯕꯨ ꯅꯨꯡꯁꯤꯕꯒꯤꯗꯃꯛꯇꯅꯤ꯫ ꯑꯗꯨꯅ ꯑꯩꯁꯨ ꯇꯥ ꯄꯥꯈꯣꯝꯕꯅ ꯑꯩꯁꯨ ꯉꯥꯏꯌꯣ ꯍꯥꯏꯕ ꯃꯤꯀꯨꯞꯇꯣ ꯉꯥꯏꯈꯤꯅꯤ꯫ ꯑꯗꯨꯐꯥꯎ ꯉꯥꯏꯈꯤꯅꯤ꯫ ꯄꯥꯈꯣꯝꯕꯅ, ꯑꯗꯣ ꯊꯦꯡꯉꯦ, ꯆꯠꯅꯕ ꯇꯧꯔꯁꯤ꯫ ꯃꯇꯝꯁꯦ ꯊꯦꯡꯉꯦ, ꯆꯠꯅꯕ ꯇꯧꯔꯁꯦ꯫ ꯍꯣꯏ, ꯍꯣꯏ꯫ ꯑꯦꯛꯁꯟ! ꯑꯗꯨꯗꯤ ꯉꯝꯈꯤꯔꯣꯏꯀꯣ? ꯑꯗꯨꯗꯤ ꯉꯝꯈꯤꯔꯣꯏꯀꯣ? ꯕꯣꯝꯆꯥ! ꯑꯩ ꯂꯥꯛꯀꯦ ꯄꯣꯔꯛꯑꯣ꯫ ꯆꯦꯜꯂꯁꯤ, ꯆꯦꯜꯂꯁꯤꯗ ꯍꯥꯏ꯫ ꯁꯥꯇꯤꯟ ꯄꯨꯔ ꯂꯥꯛꯑꯣ꯫ ꯅꯪꯕꯨ ꯍꯧꯖꯤꯛꯇ ꯉꯝꯅꯤ ꯍꯥꯏꯗꯥꯏꯅꯦ? ꯅꯠꯇꯕ ꯑꯃ ꯍꯥꯏꯌꯣꯕ꯫ ꯃꯅꯨꯡꯗ ꯊꯥꯡꯗꯣꯛꯑꯣ ꯑꯝꯇ꯫ ꯐꯥꯒꯤ ꯇꯧꯕꯅꯤꯗ꯫ ꯑꯩꯅ ꯄꯥꯝꯕꯗꯤ ꯔꯕꯤ꯫ ꯅꯨꯡꯁꯥ ꯈꯜꯂꯣ ꯅꯪ ꯈꯜꯂꯣ꯫ ꯅꯪꯅ ꯑꯩꯕꯨ ꯅꯨꯡꯁꯤ ꯍꯥꯏꯕ ꯑꯩꯁꯨ ꯈꯪꯉꯤ꯫ ꯃꯈꯥꯗ ꯈꯜꯂꯣ꯫ ꯑꯗꯨꯕꯨ ꯑꯩꯁꯨ ꯅꯪꯅ ꯅꯨꯡꯁꯤꯕꯒꯨꯝ ꯑꯩꯅꯁꯨ ꯅꯪꯕꯨ ꯃꯈꯣꯡ ꯀꯌꯥꯝ ꯅꯝꯁꯤꯜꯂꯣ꯫ ꯑꯩꯅ ꯉꯁꯤ ꯂꯥꯛꯏꯁꯤꯁꯨ ꯅꯪꯕꯨ ꯅꯨꯡꯁꯤꯕꯒꯤꯗꯃꯛꯇꯅꯤ꯫ ꯑꯩꯁꯨ ꯗꯥ ꯄꯥꯏꯈꯣꯝꯕꯅ ꯉꯥꯏꯌꯣ ꯍꯥꯏꯕ ꯃꯇꯝꯗ꯫ ꯑꯗꯣ ꯊꯦꯡꯉꯦ꯫ ꯆꯠꯈ꯭ꯔꯣ, ꯅꯁꯛꯁꯤꯡꯗꯣ ꯌꯦꯡꯅꯤꯡꯗꯦ, ꯆꯠꯂꯣ꯫ ꯆꯠꯂꯣ, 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 ꯆꯠꯂꯣ꯫ ꯆꯠꯂꯣ, ꯆꯠꯂꯣ, ꯆꯠꯂꯣ꯫ ꯈꯨꯠꯀ ꯁꯝꯅꯧꯅꯦ꯫ ꯑꯃꯗꯤ ꯀꯩꯅꯣ, ꯊꯦꯡꯉꯦ꯫ ꯂꯥꯛꯑꯣꯌꯨ, ꯌꯥꯔꯦ, ꯂꯥꯛꯑꯣꯌꯨ꯫ ꯂꯥꯛꯑꯣꯌꯨ꯫ ꯍꯥꯎ꯫ ꯂꯥꯛꯑꯣ, ꯌꯥꯔꯦ, ꯌꯥꯔꯦ, ꯂꯥꯛꯑꯣ, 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 ꯂꯥꯛꯑꯣ꯫ ꯂꯥꯛꯑꯣ, ꯑꯁꯤ ꯂꯨꯝꯃꯤꯉꯩꯗ ꯊꯧꯒꯦ ꯇꯧꯔ꯫ ꯄꯣꯂꯥꯜꯂꯁꯤꯔꯥ ꯁ꯭ꯋꯥꯏꯗ? ꯂꯥꯛꯑꯣ, ꯂꯥꯛꯑꯣ, ꯄꯣꯂꯥꯜꯂꯣ꯫ ꯄꯣꯂꯥꯜꯂꯣ, ꯄꯣꯂꯥꯜꯂꯣ꯫ ꯑꯦꯛꯁꯟ! ꯏꯕꯨꯡꯉꯣ! ꯕꯕꯥ, ꯑꯩ ꯂꯥꯛꯑꯒꯦ꯫ ꯑꯦꯛꯁꯟ! ꯑꯦꯛꯁꯟ! ꯑꯩꯈꯣꯏ ꯄꯥꯕꯅ ꯆꯠꯀꯦ ꯌꯥꯗ꯭ꯔꯤꯕ꯫ ꯑꯗꯣ ꯑꯃꯨꯛꯀ ꯍꯥꯏꯔꯣ, ꯑꯦꯛꯁꯟ! ꯑꯃꯨꯛꯀ ꯍꯥꯏꯔꯣ, ꯑꯃꯨꯛꯀ, ꯑꯩꯉꯣꯟꯗ ꯌꯦꯡꯉꯛꯀꯅꯨ꯫ ꯑꯦꯛꯁꯟ! ꯑꯗꯣ ꯑꯩ ꯍꯌꯦꯡꯋꯥꯏ ꯆꯥꯎꯔꯒ ꯇꯣꯏꯅ ꯂꯥꯛꯇꯣꯏꯅꯤꯉꯣ꯫ ꯍꯥꯏꯌꯣ꯫ ꯍꯌꯦꯡꯋꯥꯏ ꯆꯥꯎꯔꯒꯗꯤ ꯆꯥꯎꯔꯒꯗꯤ ꯑꯃꯨꯛ ꯅꯪꯅ ꯍꯥꯏꯌꯣ꯫ ꯆꯥꯎꯕ ꯅꯪꯅ ꯆꯥꯎꯕ ꯃꯌꯥꯝ ꯍꯦꯜꯂꯒ ꯅꯣꯟꯗꯩ, ꯅꯣꯟꯗꯩ꯫ ꯑꯗꯣ ꯍꯌꯦꯡ ꯁꯣꯏꯗꯅꯗꯤ ꯂꯥꯛꯎꯀꯣ꯫ ꯑꯗꯣ ꯁꯣꯏꯗꯅꯗꯤ ꯂꯥꯛꯎꯀꯣ꯫ ꯂꯥꯛꯇꯣꯏꯅꯦ꯫ ꯑꯩ ꯂꯥꯛꯇꯣꯏꯅꯦ꯫ ꯑꯦꯛꯁꯟ! ꯁꯦ꯫ ꯑꯩꯈꯣꯏ ꯄꯥꯕꯅ ꯆꯠꯀꯦ ꯌꯥꯗ꯭ꯔꯤꯕ꯫ ꯑꯩꯈꯣꯏ ꯄꯥꯕꯅ ꯆꯠꯀꯦ ꯌꯥꯗ꯭ꯔꯤꯕ꯫ ꯑꯁ, ꯅꯣꯏ ꯄꯥꯕꯁꯤꯁꯨ꯫ ꯑꯗꯣ ꯑꯩ ꯍꯌꯦꯡ ꯆꯠꯂꯅꯤꯉꯣ꯫ ꯀꯗꯥꯏꯗ? ꯑꯩꯈꯣꯏ ꯌꯨꯝꯗ꯫ ꯃꯃꯥꯅ ꯉꯥꯡꯉꯤꯌꯦ꯫ ꯑꯗꯨꯗꯤ ꯅꯨꯡꯉꯥꯏꯇꯦ꯫ ꯑꯩꯈꯣꯏ ꯁꯥꯟꯅꯃꯤꯟꯅꯕ ꯐꯪꯉꯔꯣꯏꯀꯣ꯫ ꯑꯗꯨꯗꯤ ꯑꯩꯈꯣꯏ ꯁꯥꯟꯅꯃꯤꯟꯅꯕ ꯐꯪꯉꯔꯣꯏ꯫ ꯑꯩ ꯍꯌꯦꯡꯋꯥꯏ ꯆꯥꯎꯔꯒ ꯇꯣꯏꯅ ꯂꯥꯛꯇꯣꯏꯅꯦ꯫ ꯑꯩ ꯍꯌꯦꯡꯋꯥꯏ ꯆꯥꯎꯔꯒꯅꯦ, ꯇꯣꯏꯅ ꯂꯥꯛꯇꯣꯏꯅꯦ꯫ ꯅꯟꯗꯔ ꯆꯪꯉꯩ꯫ ꯍꯌꯦꯡꯋꯥꯏ ꯆꯥꯎꯔꯒ ꯑꯃꯨꯛ ꯈꯪꯅꯗ꯭ꯔꯗꯤ꯫ ꯆꯥꯎꯔꯒ ꯑꯃꯨꯛ ꯈꯪꯅꯗ꯭ꯔꯗꯤ꯫ ꯅꯪꯅ ꯆꯥꯎꯕ ꯃꯌꯥꯝ ꯍꯦꯜꯂꯒ꯫ ꯃꯌꯥꯝ ꯍꯦꯜꯂꯒ꯫ ꯅꯣꯟꯗꯩ꯫ ꯀꯛꯊꯠꯂꯣ, ꯅꯣꯟꯗꯣ꯫ ꯑꯗꯣ ꯁꯣꯏꯗꯅ ꯂꯥꯛꯎꯀꯣ꯫ ꯍꯥꯏꯌꯣ꯫ ꯑꯗꯣ ꯁꯣꯏꯗꯅ ꯂꯥꯛꯎꯀꯣ꯫ ꯁꯣꯏꯗꯅ ꯂꯥꯛꯀꯦ꯫ ꯂꯥꯛꯀꯅꯤꯌꯦ꯫ ꯄꯩꯁꯥ ꯂꯧꯊꯣꯔꯛꯑꯦ꯫ ꯁꯦ꯫ ꯁꯦ꯫ ꯌꯥꯕ? ꯌꯥꯔꯦ꯫ ꯍꯥꯏꯀꯣ꯫ ꯂꯧꯊꯣꯛ, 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 ꯂꯧꯊꯣꯛ꯫ ꯌꯥꯕ? ꯑꯦꯛꯁꯟ! ꯂꯧꯊꯣꯛ꯫ ꯁꯦ, ꯑꯩ ꯁꯣꯏꯈ꯭ꯔꯦ꯫ ꯍꯌꯦꯡꯈꯩꯗꯤ ꯉꯝꯃꯣ ꯂꯩꯕꯤꯔꯛꯑꯅꯨꯗ꯫ ꯑꯦꯛꯁꯟ! ꯏꯆꯦ꯫ ꯅꯣ, ꯇꯦꯍꯜꯂꯦ꯫ ꯇꯦꯍꯜꯂꯦ꯫ ꯈꯥꯏ, ꯌꯥꯔꯦ꯫ ꯌꯥꯕ? ꯈ꯭ꯋꯥꯡ ꯃꯤꯅ ꯀꯞꯇꯣꯏꯔꯣ? ꯌꯥꯕ? ꯁꯦ, ꯇꯦꯍꯥꯏꯗꯨ ꯀꯧꯔꯝꯃꯣ꯫ ꯑꯍꯧꯕꯗꯨ ꯀꯧꯔꯝꯃꯣ꯫ ꯃꯥꯗꯣ ꯇꯦ, ꯑꯦꯛꯁꯟ! ꯁꯦ! ꯇꯦꯍꯥꯏ! ꯇꯦꯍꯥꯏ꯫ ꯇꯦꯍꯥꯏ꯫ ꯀꯞꯄꯣ꯫ ꯀꯠ ꯌꯥꯔꯦ꯫ ꯇꯥꯔꯛꯄꯒ ꯍꯟꯗꯨꯗꯤꯀꯣ꯫ ꯀꯞꯄꯣ, ꯀꯞꯄꯣ, ꯀꯞꯄꯣ! ꯁꯣꯝꯗ ꯌꯦꯡꯉꯣ! ꯍꯜꯂꯣ, ꯍꯜꯂꯣ, ꯐꯝꯊꯔꯣ꯫ ꯌꯥꯝ ꯂꯩꯔꯝꯃꯣ, ꯍꯦ ꯅꯠꯇ꯭ꯔꯣ? ꯂꯦꯞꯄꯨ, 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 ꯂꯦꯞꯄꯨ꯫ ꯀꯠ, ꯌꯥꯔꯦ꯫ ꯌꯥꯔꯦ꯫ ꯑꯦꯛꯁꯟ! ꯁꯦ, ꯂꯥꯛꯁꯦ ꯍꯥꯏꯌꯣ꯫ ꯄꯥꯈꯠꯂꯣ꯫ ꯍꯦ, ꯄꯥꯈꯠꯂꯣ꯫ ꯍꯥꯏꯌꯣ꯫ ꯌꯦꯡꯉꯨ ꯇꯨ꯫ ꯌꯦꯡꯉꯨ ꯇꯨ, ꯇꯨ꯫ ꯅꯪꯅ ꯅꯪ ꯍꯟꯗꯛ ꯊꯥꯈꯤꯕ ꯃꯦꯇ꯭ꯔꯤꯛꯇꯣ ꯐꯥꯔꯁ ꯗꯤꯕꯤꯖꯟꯗ ꯌꯥꯎꯔꯕꯅꯦ꯫ ꯅꯪ ꯇꯧꯕꯗꯣ ꯑꯗꯨꯗꯤ ꯈꯪꯉꯣꯏ ꯍꯥꯏꯕ꯫ ꯍꯜꯂꯣ꯫ ꯂꯧꯔꯦ꯫ ꯁꯦ, ꯁꯦ, ꯁꯦ꯫ ꯀꯥꯏ ꯂꯩꯕ? ꯅꯣꯏ ꯁꯨꯇꯣꯛꯑꯣ, ꯁꯨꯇꯣꯛꯑꯣ꯫ ꯁꯦ, ꯀꯥꯏ ꯂꯩꯕ? ꯁꯦ, ꯑꯦꯛꯁꯟ! ꯇꯨ, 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 ꯌꯦꯡꯉꯨ ꯇꯨ꯫ ꯇꯨ, ꯇꯨ, ꯌꯦꯡꯉꯨ ꯇꯨ꯫ ꯅꯪ ꯍꯟꯗꯛ ꯊꯥꯈꯤꯕ ꯀꯌꯥꯝ ꯀꯨꯏꯔꯕ ꯍꯜꯂꯛꯄ? ꯐꯥꯔꯁ ꯗꯤꯕꯤꯖꯟꯗ ꯌꯥꯎꯔꯕꯅꯦ꯫ ꯀꯩꯅꯣ ꯑꯩ ꯐꯣꯟꯒ ꯇꯧꯔꯛꯇ꯭ꯔꯤ ꯀꯩꯒꯤ ꯑꯗꯨꯒ? ꯑꯦꯛꯁꯟ! ꯁꯦ, ꯁꯦ, ꯁꯥꯎꯔꯣ꯫ ꯁꯥꯎꯔꯣ꯫ ꯁꯦ, ꯁꯨꯇꯣꯛꯑꯣ꯫ ꯑꯦꯛꯁꯟ! ꯁꯦ, ꯇꯨ꯫ ꯇꯨ, ꯌꯦꯡꯉꯨ ꯇꯨ꯫ ꯅꯪ ꯍꯟꯗꯛ ꯊꯥꯈꯤꯕ ꯃꯦꯇ꯭ꯔꯤꯛꯇꯣ ꯐꯥꯔꯁ ꯗꯤꯕꯤꯖꯟꯗ ꯌꯥꯎꯔꯕꯅꯦ꯫ ꯀꯩꯅꯣ ꯆꯦ? ꯅꯠꯇꯦ, ꯃꯥꯏꯗꯣ ꯈꯔ ꯋꯥꯠꯂꯤꯅꯦꯀꯣ꯫ ꯃꯥꯏꯗꯣ꯫ ꯑꯦꯛꯁꯟ, ꯁꯥꯎ꯫ ꯁꯥꯎ꯫ ꯁꯥꯎꯔꯦ, ꯇꯨ꯫ ꯇꯨ, ꯌꯦꯡꯉꯨ ꯇꯨ꯫ ꯐꯥꯔꯁ ꯗꯤꯕꯤꯖꯟꯗ ꯌꯥꯎꯔꯕꯅꯦ꯫ ꯇꯦ, ꯀꯩꯅꯣ ꯇꯦ? ꯀꯩꯅꯣ ꯇꯦ? ꯇꯨ, ꯇꯨ, ꯁꯤ ꯇꯨ꯫ ꯇꯨ꯫ ꯁꯤꯗ ꯂꯩ ꯇꯨ꯫ ꯁꯤ ꯌꯥꯎꯔꯦ, ꯌꯥꯎꯔꯦ, ꯌꯥꯎꯔꯦ꯫ ꯃꯈꯥ ꯍꯥꯏꯔꯣ, ꯇꯧꯔꯦ, ꯌꯥꯔꯦ, ꯀꯥꯏ꯫ ꯍꯥꯏꯔꯣ꯫